ꯃꯌꯥꯝ, ꯑꯩꯒꯤ ꯉꯁꯤꯒꯤ ꯚꯤꯗꯤꯑꯣ ꯑꯁꯦ ꯁꯟꯗꯥꯗꯒꯤ ꯑꯣꯏꯅ ꯍꯧꯖꯔꯦꯀꯣ꯫ ꯃꯌꯥꯝ, ꯑꯩꯅꯦ, ꯃꯄꯥꯅꯦ, ꯏꯆꯥꯅꯨꯄꯤꯅꯦ, ꯑꯗꯣ ꯑꯩꯈꯣꯏ ꯍꯧꯖꯤꯛ ꯈꯣꯔꯣꯁ ꯈꯔ ꯇꯧꯔꯨꯒꯦ ꯇꯧꯔꯤ, ꯍꯤꯟꯖꯥꯡ ꯅꯥꯄꯤ ꯀꯔꯤ ꯀꯔꯥ ꯈꯔ ꯌꯦꯡꯉꯨꯒꯦ ꯍꯥꯏꯅ ꯊꯣꯛꯂꯛꯏꯅꯤꯀꯣ ꯃꯌꯥꯝ꯫ ꯑꯗꯣ ꯃꯌꯥꯝ, ꯑꯩꯈꯣꯏꯒꯤ ꯕꯖꯥꯔꯁꯦ ꯑꯁꯥꯝ ꯕꯣꯁꯇꯤꯔꯣꯝꯗ ꯆꯠꯂꯤꯃꯤ꯫ ꯑꯗꯣ ꯑꯩꯈꯣꯏꯒꯤ ꯕꯖꯥꯔ ꯃꯆꯥꯅꯤꯀꯣ, ꯑꯗꯨꯁꯨ ꯌꯥꯝ ꯆꯥꯎꯕ ꯄꯣꯠꯇꯦ꯫ ꯑꯗꯣ ꯃꯌꯥꯝꯗ ꯑꯗꯨꯝ ꯌꯦꯡꯍꯜꯂꯛꯀꯦ ꯕꯖꯥꯔꯗꯣ ꯀꯃꯥꯏ ꯀꯃꯥꯏꯅ ꯇꯧꯔꯤ ꯈꯣꯠꯂꯤ ꯑꯩꯈꯣꯏ ꯕꯖꯥꯔꯗꯣ꯫ ꯃꯅꯝ ꯅꯝꯗ꯭ꯔꯦ꯫ ꯑꯗꯣ ꯃꯌꯥꯝ, ꯑꯩꯈꯣꯏ ꯆꯠꯂꯨꯈꯤꯒꯦꯀꯣ ꯃꯌꯥꯝ꯫ ꯑꯗꯨꯝ ꯃꯊꯪ ꯃꯊꯪ ꯑꯩꯒꯤ ꯚꯤꯗꯤꯑꯣꯁꯦ ꯌꯦꯡꯃꯤꯟꯅꯁꯤ꯫ ꯃꯌꯥꯝ, ꯍꯧꯖꯤꯛ ꯑꯩꯈꯣꯏ ꯍꯤꯟꯖꯥꯡ ꯅꯥꯄꯤ ꯂꯩꯒꯦ ꯍꯥꯏꯅ ꯇꯧꯔꯤꯗꯣ, ꯑꯥꯂꯨ ꯈꯔ, ꯑꯥꯂꯨ ꯀꯦꯖꯤ 2-3ꯈꯛ ꯑꯣꯜꯂꯦ꯫ ꯑꯗꯣ ꯀꯩ ꯀꯩ ꯂꯧ ꯌꯥꯕ ꯑꯗꯨꯝ ꯌꯦꯡꯉꯤꯅꯤ꯫ ꯑꯗꯣ ꯃꯅꯥ ꯃꯁꯤꯡꯗꯤ ꯌꯣꯟꯗ꯭ꯔꯦ ꯍꯧꯖꯤꯛ, ꯁꯟꯗꯥ ꯇꯥꯔꯕꯅꯤꯀꯣ꯫ ꯃꯅꯥ ꯃꯁꯤꯡꯗꯨꯗꯤ ꯑꯌꯨꯛꯇ ꯐꯪꯉꯤ꯫ ꯑꯗꯣ ꯈꯔ ꯇꯣꯃꯦꯇꯣ ꯈꯔꯁꯨ ꯂꯩꯔꯅꯤ꯫ ꯑꯗꯨꯒ ꯃꯥꯏꯁꯤꯁꯨ ꯌꯥꯝ ꯆꯥꯎꯅꯗꯤ ꯄꯣꯠ ꯆꯩꯁꯦ ꯁꯨꯗꯦꯕꯀꯣ, ꯄꯣꯠ ꯆꯩꯁꯤꯁꯨ ꯌꯥꯝ ꯆꯥꯎꯅ ꯍꯥꯡꯕ ꯅꯠꯇꯦ, ꯑꯗꯨꯝ ꯃꯆꯥ ꯃꯁꯨ ꯗꯨꯀꯥꯟꯅꯦꯕꯀꯣ꯫ ꯑꯗꯣ ꯑꯣꯜ ꯀꯣꯕꯤꯁꯨ ꯂꯩꯔꯦ, ꯆꯅꯝ ꯈꯔꯅꯦ, ꯁꯤꯡꯒ, ꯆꯤꯛꯀꯟ ꯊꯣꯡꯒꯅꯤ ꯍꯥꯏꯗꯣ ꯃꯥ, ꯑꯗꯨꯅ ꯐꯗꯤꯒꯣꯝ ꯈꯔ ꯑꯃꯁꯨ ꯂꯩꯔꯦ꯫ ꯑꯗꯣ ꯃꯥ ꯑꯋꯥ ꯐꯗꯤꯒꯣꯝꯁꯦ ꯁꯤꯒꯗꯤ ꯌꯣꯟꯗ꯭ꯔꯦ, ꯁꯣꯝꯗꯒꯤ ꯑꯣꯏꯅ ꯂꯩꯔꯅꯤ꯫ ꯇꯤꯜꯍꯧꯁꯦ ꯂꯧꯔꯦ, ꯑꯗꯣ ꯑꯩꯗꯤ ꯁꯤ ꯑꯋꯥ ꯐꯗꯤꯒꯣꯝꯁꯤꯒ ꯍꯧꯖꯤꯛ ꯗꯨꯀꯥꯟꯗ ꯆꯪꯉꯛꯏ, ꯃꯆꯥꯅꯨꯄꯤꯒꯤ ꯑꯆꯥꯄꯣꯠ ꯆꯥꯅꯤꯡꯉꯦꯅ ꯀꯩꯅꯣꯝ ꯂꯩꯔꯒꯗꯣ, ꯁꯤ ꯂꯩꯔꯒ ꯑꯩꯈꯣꯏ ꯌꯨꯝꯗ ꯆꯪꯉ꯫ ꯃꯌꯥꯝ, ꯍꯧꯖꯤꯛ ꯑꯩꯈꯣꯏ ꯌꯨꯝ ꯌꯧꯔꯦ꯫ ꯑꯗꯣ ꯄꯣꯠ ꯆꯩꯁꯤꯡ ꯑꯩꯅ ꯂꯩꯔꯛꯄꯗꯣ ꯁꯤꯗ ꯂꯩꯔꯦ꯫ ꯑꯥꯂꯨ, ꯇꯣꯃꯦꯇꯣ, ꯑꯋꯥ ꯐꯗꯤꯒꯣꯝ, ꯇꯤꯜꯍꯧ, ꯑꯣꯜ ꯀꯣꯕꯤ ꯈꯔ ꯑꯃꯅꯦ, ꯆꯅꯝꯅꯦ, ꯐꯗꯤꯒꯣꯝ, ꯁꯤꯡ, ꯈꯥꯃꯦꯟ꯫ ꯑꯗꯣ ꯃꯍꯥꯛ ꯆꯤꯛꯀꯟ ꯊꯣꯡꯒꯅꯤ ꯍꯥꯏ, ꯑꯗꯨꯅ ꯑꯩꯅ ꯑꯗꯨꯒꯩꯗꯤ ꯃꯔꯣꯏ ꯄꯦꯀꯦꯠ ꯑꯅꯤꯈꯛ, ꯍꯥꯏꯗꯤ ꯃꯥꯏ ꯃꯤꯠ ꯃꯁꯂꯥ, ꯒꯔꯝ ꯃꯁꯂꯥ ꯑꯗꯨꯁꯨ ꯌꯥꯎꯔꯛꯑꯦ꯫ ꯑꯗꯨ ꯁꯣꯝꯗ ꯑꯩꯅ ꯍꯤꯟꯖꯥꯡ ꯅꯥꯄꯤ ꯀꯛꯅ ꯈꯣꯠꯅ ꯂꯣꯏꯔꯦ꯫ ꯑꯥꯂꯨ, ꯇꯣꯃꯦꯇꯣ, ꯇꯤꯜꯍꯧ, ꯆꯅꯝ, ꯁꯤꯡ, ꯃꯣꯔꯣꯛ ꯑꯇꯦꯛꯄ, ꯑꯗꯨꯒ ꯐꯗꯤꯒꯣꯝ, ꯐꯗꯤꯒꯣꯝꯗꯣ ꯁꯤꯒ ꯁꯤꯡ ꯁꯨꯒꯠꯂꯤ, ꯆꯅꯝ ꯍꯥꯞꯆꯤꯜꯂꯒ, ꯑꯗꯨꯒ ꯈꯔ ꯑꯃ ꯁꯣꯝꯗ ꯋꯥꯠꯂꯤ, ꯈꯔ ꯑꯃ ꯁꯨꯒꯠꯂꯤꯀꯣ ꯃꯌꯥꯝ꯫ ꯑꯗꯣ ꯁꯤꯅꯤ ꯃꯌꯥꯝ ꯑꯩꯒꯤ ꯉꯁꯤꯒꯤ ꯕ꯭ꯂꯣꯛꯁꯦ꯫ ꯑꯗꯣ ꯁꯣꯝꯗ ꯆꯤꯛꯀꯟꯗꯣ ꯂꯩꯔꯦ, ꯌꯥꯝꯕꯨꯗꯤ ꯌꯥꯝꯗꯦ, ꯃꯥ ꯆꯥꯝ ꯈꯣꯠꯅ ꯁꯣꯝꯗ ꯄꯤꯔꯛꯑꯦ꯫ ꯑꯗꯨꯒ ꯁꯣꯝꯗ ꯃꯥ ꯃꯦꯔꯤꯅꯦꯠ ꯇꯧꯗꯣꯏ ꯇꯧꯔꯤ꯫ ꯃꯔꯣꯏ ꯃꯔꯥꯡ, ꯑꯗꯨꯒꯩꯗꯤ ꯃꯆꯨ, ꯊꯥꯎ, ꯆꯤꯛꯀꯟꯅꯦ, ꯑꯥꯂꯨꯅꯦ, ꯁꯤꯡ ꯑꯁꯨꯕ, ꯆꯅꯝ ꯑꯁꯨꯕ ꯍꯥꯞꯄꯒ, ꯑꯗꯨꯃꯥꯏꯅ ꯂꯣꯏꯅ ꯁꯤꯒ ꯂꯣꯏ ꯍꯥꯞꯆꯤꯜꯂꯤꯀꯣ ꯃꯥꯏꯁꯦ꯫ ꯐꯖꯅ ꯍꯥꯞꯆꯤꯜꯂꯒ ꯑꯗꯨꯒꯩꯗꯤ ꯐꯖꯅ ꯃꯨꯟꯅ ꯃꯦꯔꯤꯅꯦꯠ ꯇꯧꯔꯒ ꯊꯝꯗꯣꯏꯅꯤꯀꯣ ꯉꯥꯗꯣ ꯑꯩ ꯊꯣꯡꯗꯣꯏꯅꯤ꯫ ꯊꯨꯝꯁꯨ ꯍꯥꯞꯆꯤꯜꯂꯦ, ꯊꯨꯝ ꯍꯥꯞꯍꯧꯗ꯭ꯔꯤꯀꯣ, ꯊꯨꯝ ꯍꯥꯞꯆꯤꯜꯂꯦ꯫ ꯑꯗꯣ ꯃꯥ ꯍꯧꯖꯤꯛ ꯁꯣꯝꯗ ꯃꯦꯔꯤꯅꯦꯠ ꯇꯧꯅ ꯂꯣꯏꯔꯦ꯫ ꯑꯗꯨꯒꯩꯗꯤ ꯑꯩꯅ ꯁꯣꯝꯗ ꯍꯤꯟꯖꯥꯡ ꯅꯥꯄꯤ ꯀꯛꯄꯗꯣ ꯂꯩꯔꯦ꯫ ꯑꯥꯂꯨꯗꯤ ꯁꯣꯝꯗ ꯍꯥꯞꯆꯤꯟꯈ꯭ꯔꯕꯅꯤꯅ ꯇꯣꯃꯦꯇꯣ, ꯐꯗꯤꯒꯣꯝ ꯀꯔꯤ ꯀꯔꯥꯗꯨꯗꯤ ꯁꯣꯝꯗ ꯁꯤꯗꯤ ꯍꯥꯞꯄꯣꯏ, ꯁꯤꯗꯤ ꯀꯣꯟꯅ ꯍꯥꯞꯇꯣꯏꯅꯦꯕꯀꯣ꯫ ꯑꯗꯣ ꯃꯥ ꯁꯣꯝꯗ ꯇꯧꯅ ꯂꯣꯏꯔꯦ, ꯈꯨꯝꯖꯤꯟꯅ ꯊꯝꯈ꯭ꯔꯦ ꯉꯥꯏꯍꯥꯛ꯫ ꯑꯗꯩ ꯉꯥꯏꯍꯥꯛ ꯊꯝꯃꯤꯗ ꯈꯥꯡ ꯊꯥꯒꯠꯂꯦ, ꯑꯗꯩ ꯈꯥꯡꯁꯨ ꯁꯥꯒꯠꯂꯦ꯫ ꯍꯧꯖꯤꯛ ꯃꯌꯥꯝ ꯊꯣꯡꯕ ꯍꯧꯔꯒꯦ꯫ ꯃꯊꯪ ꯃꯊꯪ ꯚꯤꯗꯤꯑꯣ ꯌꯦꯡꯃꯤꯟꯅꯁꯤ꯫ ꯇꯤꯜꯍꯧꯗꯣ, ꯃꯅꯝ ꯅꯝꯊꯤꯅꯕ꯫ ꯈꯪꯉꯦꯅꯦ꯫ ꯍꯥꯞꯆꯜꯂꯣꯗꯅ꯫ ꯍꯥꯞꯇꯣꯔꯕꯅꯤ꯫ ꯃꯌꯥꯝ ꯍꯧꯖꯤꯛ ꯄꯣꯠ ꯂꯥꯛꯑꯦ, ꯄꯣꯠ ꯂꯥꯛꯑꯦ꯫ ꯁꯤꯎ ꯊꯥꯗꯈ꯭ꯔꯦ꯫ ꯁꯤꯗ ꯍꯥꯞꯄꯤꯁꯦ ꯑꯥꯂꯨꯁꯨ ꯌꯥꯎꯔꯤ ꯅꯠꯇ꯭ꯔꯥ? ꯇꯣꯃꯦꯇꯣ ꯍꯥꯞꯇꯦ, ꯑꯥꯂꯨꯅꯦ, ꯑꯗꯨꯒꯩꯗꯤ ꯀꯨꯀꯨꯅꯦ, ꯃꯔꯣꯏ ꯃꯔꯥꯡꯗꯤ ꯂꯣꯏ ꯁꯨꯔꯦ, ꯇꯤꯜꯍꯧ, ꯆꯅꯝ, ꯁꯤꯡ, ꯐꯗꯤꯒꯣꯝꯁꯨ ꯑꯗꯨꯝ ꯈꯤꯇꯪ ꯆꯥꯏꯁꯜꯂꯤ꯫ ꯊꯥꯎꯁꯨ ꯍꯥꯞꯄꯤꯀꯣ ꯇꯣꯠꯄꯗ꯫ ꯑꯗꯣ ꯍꯧꯖꯤꯛ ꯂꯣꯏꯅ ꯁꯤ ꯃꯦꯔꯤꯅꯦꯠ ꯇꯧꯔ ꯊꯝꯕꯗꯣ ꯍꯧꯖꯤꯛ ꯑꯣꯠꯈꯥꯏꯃꯤꯟꯅꯔꯅꯤ꯫ ꯇꯤꯜꯍꯧ ꯕꯖꯥ ꯑꯍꯥꯟꯕ ꯌꯩꯈꯤꯕ ꯇꯤꯜꯍꯧꯗꯨꯒ꯫ ꯅꯪꯒꯤꯗꯤ ꯊꯥꯎꯅ ꯂꯣꯏꯔꯦꯍꯦ꯫ ꯈꯥꯡꯁꯦ ꯃꯌꯥꯝ ꯍꯥꯏꯗꯤ ꯆꯥꯎꯕꯅꯤꯀꯣ, ꯑꯩꯈꯣꯏ ꯁꯤꯗ ꯊꯣꯡꯕꯩ ꯈꯥꯡꯅꯤꯀꯣ꯫ ꯃꯆꯥꯗꯣ ꯂꯩꯇꯕ, ꯑꯆꯧꯕꯗ ꯑꯗꯨꯝ ꯁꯨꯝꯕ ꯀꯔꯤ ꯀꯔꯥ ꯂꯥꯛꯑ ꯊꯣꯡꯕ ꯁꯤꯒ ꯑꯣꯏꯅ ꯇꯧꯅꯩꯌꯦꯕꯀꯣ꯫ ꯊꯥꯎꯁꯨ ꯌꯥꯎꯍꯜꯂꯤꯅꯣꯕ꯭ꯔꯣ? ꯑꯗꯩ ꯍꯪꯒꯥꯝ ꯑꯅꯤꯈꯛ ꯑꯩꯅ ꯍꯥꯞꯄꯅꯦꯕ꯫ ꯀꯔꯤ? ꯁꯤ ꯇꯣꯃꯦꯇꯣ ꯍꯥꯞꯆꯜꯂꯦ ꯅꯠꯇ꯭ꯔꯥ? ꯃꯨꯜꯂꯕꯣ? ꯃꯌꯥꯝ ꯍꯧꯖꯤꯛ ꯏꯁꯤꯡ ꯍꯥꯞꯄ ꯂꯣꯏꯔꯦ꯫ ꯁꯤꯗꯩꯗꯤ ꯁꯧꯔꯅꯤ, ꯃꯨꯜꯂꯅꯤ, ꯆꯥꯔꯅꯤ꯫ ꯃꯌꯥꯝ ꯍꯧꯖꯤꯛ ꯍꯤꯟꯖꯥꯡ ꯊꯣꯡꯅ ꯂꯣꯏꯔꯦ꯫ ꯑꯩꯈꯣꯏ ꯆꯥꯗꯒꯤ ꯇꯧꯔꯤ꯫ ꯑꯩꯕꯨꯗꯤ ꯑꯗꯨ ꯌꯥꯝ ꯆꯥꯗꯦ, ꯑꯥꯂꯨ ꯑꯃꯒ ꯂꯤꯚꯔꯗꯨꯒꯇꯅꯤ, ꯄꯤꯁ ꯃꯇꯨꯝꯒꯗꯤ ꯆꯥꯗꯦꯀꯣ꯫ ꯑꯗꯣ ꯃꯍꯥꯛ ꯁꯣꯝꯗ ꯆꯥꯕꯒꯤ ꯃꯥꯏ ꯁꯔꯨꯛ ꯈꯥꯏꯗꯣꯛꯏ꯫ ꯌꯥꯝꯗꯤ ꯌꯥꯝꯃꯤ ꯍꯤꯟꯖꯥꯡꯁꯦ, ꯃꯊꯟꯇꯗꯤ ꯆꯥꯕ ꯉꯝꯃꯣꯏ, ꯍꯌꯦꯡꯁꯨ ꯆꯥꯗꯣꯏꯃꯤ꯫ ꯍꯦꯜꯂꯣ ꯃꯌꯥꯝ, ꯃꯌꯥꯝ ꯒꯨꯗ ꯃꯣꯔꯅꯤꯡ꯫ ꯃꯌꯥꯝ ꯍꯧꯖꯤꯛ ꯑꯌꯨꯛꯀꯤ ꯕ꯭ꯔꯦꯛꯐꯥꯁ ꯇꯧꯒꯦ ꯍꯥꯏꯅ ꯇꯧꯔꯤ꯫ ꯃꯦꯒꯤ ꯈꯤꯇꯪ ꯍꯧꯔꯦ ꯑꯉꯥꯡꯒꯤ, ꯁꯨꯃꯥꯏꯅ ꯆꯥꯒ ꯇꯟꯒ ꯇꯧꯔꯅꯤ, ꯆꯥꯁꯤꯜꯂꯅꯤ ꯉꯔꯥꯡꯒꯤ ꯆꯤꯛꯀꯟ ꯊꯣꯡꯕ ꯑꯂꯦꯝꯕꯗꯨꯒ꯫ ꯑꯗꯣ ꯑꯩ ꯉꯁꯤꯒꯤ ꯕ꯭ꯂꯣꯒꯁꯦ ꯊꯣꯡ ꯊꯥꯛꯄꯒꯤ ꯕ꯭ꯂꯣꯒ ꯑꯣꯏꯅ ꯁꯨꯝ ꯇꯧꯖꯔꯛꯑꯦꯀꯣ ꯃꯌꯥꯝ, ꯑꯇꯩ ꯑꯇꯩꯗꯤ ꯍꯥꯞꯄꯛꯇ꯭ꯔꯦ꯫ ꯁꯨꯃꯥꯏꯅ 12ꯒꯤ ꯉꯥ ꯂꯨꯄꯥ ꯃꯥꯟꯕꯤꯁꯦ ꯂꯩꯔꯛꯑꯦ꯫ ꯑꯩꯅ ꯆꯥꯝ ꯈꯣꯠꯅ, ꯇꯣꯠꯅ ꯈꯣꯠꯅ ꯂꯣꯏꯔꯦ꯫ ꯑꯗꯣ ꯁꯣꯝꯗ ꯉꯧꯈꯠꯂꯤ꯫ ꯁꯨꯃꯥꯏꯅ ꯑꯩ ꯁꯤ ꯈꯥꯃꯦꯟꯒ ꯊꯣꯡꯒꯦ ꯇꯧꯔꯤꯃꯤ꯫ ꯁꯨꯃꯥꯏꯅ ꯉꯥ ꯕꯖꯥꯔꯁꯨ ꯉꯧꯅ ꯁꯤꯒ ꯂꯩꯔꯦ꯫ ꯑꯗꯨꯒ ꯍꯤꯟꯖꯥꯡ ꯑꯀꯛꯄꯗꯨꯅ ꯁꯣꯝꯗ ꯂꯩꯔꯦ꯫ ꯈꯥꯃꯦꯟ ꯈꯤꯇꯪꯗꯣ ꯑꯩꯈꯣꯏ ꯃꯤ ꯑꯅꯤꯇꯅꯤꯀꯣ, ꯃꯄꯥꯗꯤ ꯊꯕꯛ ꯆꯠꯈꯤ, ꯏꯅꯦꯝꯕꯣꯛꯀ ꯑꯩꯒꯇꯅꯤꯅ ꯌꯥꯝꯗꯦ, ꯈꯤꯇꯪ ꯊꯣꯡꯗꯣꯏꯅꯤ꯫ ꯑꯗꯨꯒꯒꯤ ꯑꯃ ꯏꯔꯣꯟꯒꯅꯤꯀꯣ꯫ ꯑꯗꯣ ꯁꯨꯃꯥꯏꯅ ꯑꯩ ꯍꯤꯟꯖꯥꯡꯁꯦ ꯉꯧꯈꯠꯂꯦ꯫ ꯉꯧꯈꯠ ꯈꯣꯠꯀꯠꯇꯅ ꯁꯣꯝꯗ ꯃꯍꯤ ꯍꯥꯄꯛꯄꯒꯤ ꯀꯪꯁꯤꯟꯕꯒꯤ ꯃꯇꯥꯡ ꯑꯣꯏꯁꯜꯂꯛꯑꯦ꯫ ꯁꯣꯝꯗ ꯏꯔꯣꯝꯕꯒꯤꯗꯣ ꯂꯩꯔꯦ꯫ ꯑꯂꯨꯒ ꯎꯔꯤꯒ ꯍꯧꯖꯤꯛ ꯅꯤꯡꯊꯝꯊꯥꯅꯤꯅꯀꯣ ꯃꯌꯥꯝ ꯏꯔꯣꯝꯕꯁꯨ ꯁꯨꯝ ꯍꯥꯎꯕꯅꯤ꯫ ꯑꯗꯣ ꯁꯣꯝꯗ ꯑꯩ ꯍꯤꯟꯖꯥꯡꯁꯨ ꯊꯣꯡꯅ ꯂꯣꯏꯔꯦ꯫ ꯂꯨꯄꯥ ꯃꯥꯟꯕꯤꯁꯦ ꯃꯌꯥꯝ ꯍꯥꯎꯒꯗ꯭ꯔꯥ ꯌꯦꯡꯉꯨꯀꯣ ꯑꯩꯒꯤ ꯉꯁꯤꯒꯤ ꯍꯤꯟꯖꯥꯡꯁꯦ꯫ ꯑꯗꯣ ꯃꯌꯥꯝ ꯍꯥꯎꯅꯤ ꯍꯥꯏꯗꯤ ꯀꯃꯦꯟꯇ ꯍꯥꯏꯕꯤꯔꯛꯑꯣ꯫ ꯁꯣꯝꯗ ꯏꯔꯣꯝꯕꯗꯣ ꯂꯩꯔꯦ꯫ ꯌꯦꯡꯉꯨ ꯃꯌꯥꯝ ꯑꯩꯒꯤ ꯉꯁꯤꯒꯤ ꯍꯤꯟꯖꯥꯡꯁꯦ꯫ ꯍꯦꯜꯂꯣ ꯃꯌꯥꯝ, ꯃꯌꯥꯝ ꯍꯧꯖꯤꯛꯁꯦꯀꯣ, ꯁꯟꯗꯥꯒꯤ ꯊꯕꯛ ꯏꯪꯈꯥꯡ ꯂꯣꯏꯁꯤꯟꯅ ꯂꯣꯏꯔꯦ꯫ ꯑꯗꯣ ꯅꯨꯡꯗꯥꯡꯒꯤ ꯀꯩ ꯍꯤꯟꯖꯥꯡ ꯆꯥꯗꯣꯏꯅꯣ ꯍꯥꯏꯅ ꯏꯃꯥꯅ ꯑꯩꯈꯣꯏ ꯑꯅꯤ ꯑꯗꯨꯝ ꯋꯥꯔꯤ ꯁꯥꯟꯅꯔꯤꯉꯩꯗ ꯃꯥꯅ ꯊꯣꯡꯒꯥꯟ ꯊꯣꯛꯎꯕꯗ ꯉꯥꯁꯦ ꯄꯨꯅ ꯂꯥꯛꯑꯦ꯫ ꯑꯗꯣ ꯑꯩꯒꯤ ꯉꯁꯤꯒꯤ ꯚꯤꯗꯤꯑꯣꯁꯤꯁꯨ ꯃꯌꯥꯝ ꯊꯣꯡ ꯊꯥꯛꯄꯒꯤ ꯑꯣꯏꯅ ꯇꯧꯖꯔꯦ, ꯑꯇꯩ ꯑꯇꯩꯗꯤ ꯍꯥꯄꯛꯇ꯭ꯔꯦꯀꯣ꯫ ꯑꯗꯨꯅ ꯁꯣꯝꯗ ꯅꯦꯅꯦ ꯑꯃꯅ ꯉꯥꯁꯦ ꯄꯤꯔꯛꯏ ꯍꯥꯏ, ꯑꯗꯣ ꯃꯣꯏꯗꯤ ꯆꯥꯔꯦ꯫ ꯉꯥꯁꯦ ꯃꯌꯥꯝ ꯌꯥꯝꯕꯗꯨꯒ ꯑꯩꯈꯣꯏꯗꯁꯨ ꯆꯥꯎꯆꯣ ꯍꯥꯏꯅ ꯄꯤꯔꯛꯑꯦ꯫ ꯑꯩꯈꯣꯏꯗꯤ ꯑꯩ ꯆꯥꯗꯕꯅꯤꯅ ꯃꯣꯏ ꯏꯅꯦꯝꯕꯣꯛꯅꯦ, ꯃꯄꯥꯅꯦ, ꯏꯆꯥꯅꯨꯄꯤꯅꯦ, ꯃꯣꯏ ꯑꯍꯨꯝ ꯆꯥꯗꯣꯏꯃꯤꯀꯣ꯫ ꯑꯗꯣ ꯑꯩꯒꯤꯗꯤ ꯆꯥꯖꯗꯕꯅꯤꯅ ꯏꯔꯣꯝꯕ ꯑꯣꯏꯅ ꯇꯧꯗꯣꯏꯃꯤ꯫ ꯁꯨꯃꯥꯏꯅ ꯑꯩ ꯉꯥꯁꯦ ꯆꯥꯗꯦꯕꯀꯣ ꯃꯌꯥꯝ꯫ ꯑꯩꯈꯣꯏ ꯎꯀꯥꯕꯤ, ꯉꯥꯁꯦꯞ, ꯉꯥꯀ꯭ꯔꯥ, ꯉꯥꯃꯨ, ꯄꯣꯔꯣꯝ ꯁꯨꯝꯕꯁꯦ ꯑꯩ ꯆꯥꯗꯦꯕ꯫ ꯈꯣꯛꯄꯁꯨ ꯍꯩꯇꯦ ꯆꯥꯗꯕꯅꯤꯅꯀꯣ꯫ ꯑꯗꯨꯅ ꯑꯩꯒꯤꯗꯤ ꯏꯔꯣꯝꯕ ꯇꯧꯔꯒ ꯑꯗꯣ ꯑꯩ ꯌꯦꯔꯨꯝ ꯇꯟ ꯍꯧꯗꯣꯏꯅꯤ꯫ ꯑꯗꯣ ꯃꯣꯏꯒꯤꯅ ꯁꯨꯃꯥꯏꯅ ꯁꯤꯁꯦ ꯉꯥꯁꯤꯡꯁꯦ, ꯉꯥꯁꯦ ꯑꯥꯂꯨꯒ ꯃꯨꯂꯥꯒ ꯇꯧꯔꯒ ꯊꯣꯡꯒꯅꯤ ꯍꯥꯏꯌꯦꯀꯣ꯫ ꯃꯌꯥꯝ ꯍꯥꯎꯕ꯭ꯔꯥ ꯈꯪꯗꯦ, ꯑꯗꯨꯃꯥꯏꯅ ꯊꯣꯡꯕꯁꯦꯀꯣ, ꯑꯆꯥꯕ ꯃꯤꯅꯗꯤ ꯈꯪꯉꯝꯒꯅꯤ꯫ ꯑꯗꯣ ꯉꯥꯁꯤꯁꯨ ꯆꯥꯎꯔꯕꯅꯤꯅ ꯃꯇꯨꯝꯁꯨ ꯃꯔꯤ ꯊꯣꯛꯑꯦ꯫ ꯑꯗꯨꯝ ꯈꯔꯗꯤ ꯌꯥꯝꯅ ꯑꯗꯨꯝ ꯊꯣꯛꯑꯦꯀꯣ ꯃꯌꯥꯝ꯫ ꯑꯗꯣ ꯁꯤꯅꯤ ꯁꯣꯝꯗ ꯏꯅꯦꯝꯕꯣꯛꯅ ꯈꯣꯛꯏꯅꯤ꯫ ꯑꯩꯗꯤ ꯈꯣꯛꯄ ꯍꯩꯇꯦꯕꯀꯣ꯫ ꯑꯗꯣ ꯃꯌꯥꯝ ꯑꯆꯥꯕ ꯃꯤꯅ ꯍꯥꯎꯒꯗ꯭ꯔꯥ ꯍꯥꯎꯔꯣꯏꯗ꯭ꯔꯥ ꯑꯗꯨꯝ ꯀꯣꯃꯦꯟꯇ ꯍꯥꯏꯕꯤꯔꯛꯎꯀꯣ꯫ ꯃꯨꯂꯥꯒ ꯄꯣꯔꯣꯝꯒ ꯊꯣꯡꯕꯁꯦ ꯄꯛꯅꯩ ꯍꯥꯏꯌꯦ꯫ ꯁꯤꯅꯤ ꯃꯌꯥꯝ, ꯃꯌꯥꯝ꯫ ꯃꯌꯥꯝ, ꯍꯧꯖꯤꯛ ꯉꯥ ꯆꯥꯝꯅ ꯈꯣꯠꯅ ꯂꯣꯏꯔꯦ꯫ ꯁꯣꯝꯗ ꯇꯤꯜꯍꯧ ꯆꯅꯝ ꯁꯤꯡꯒ ꯑꯥꯂꯨꯒ ꯃꯨꯂꯥꯒ ꯃꯣꯔꯣꯛ ꯑꯇꯦꯛꯄꯒ ꯁꯣꯝꯗ ꯑꯩ ꯆꯥꯝꯅ ꯂꯣꯏ ꯔꯦꯗꯤꯗ ꯇꯧꯔꯦ꯫ ꯑꯗꯣ ꯁꯣꯝꯗ ꯑꯩꯅ ꯉꯥꯁꯨ ꯉꯧꯈꯠꯂꯤ꯫ ꯑꯗꯣ ꯁꯣꯝꯗ ꯁꯤꯡꯁꯨ ꯁꯨꯅ ꯂꯣꯏꯔꯦ ꯃꯌꯥꯝ꯫ ꯑꯗꯣ ꯊꯣꯡ ꯊꯥꯛꯄꯗꯤ ꯎꯠꯄ ꯉꯝꯍꯧꯗ꯭ꯔꯦ ꯃꯌꯥꯝ꯫ ꯑꯩ ꯍꯧꯖꯤꯛ ꯊꯣꯡꯅ ꯂꯣꯏꯖꯔꯦ ꯃꯌꯥꯝ꯫ ꯍꯥꯎꯒꯗ꯭ꯔꯥ ꯌꯦꯡꯉꯨꯀꯣ꯫ ꯑꯩꯒꯤ ꯍꯤꯟꯖꯥꯡꯁꯦ ꯐꯗꯤꯒꯣꯝꯁꯨ ꯍꯥꯞꯆꯜꯂꯦ, ꯂꯣꯏꯔꯦ, ꯐꯤꯅꯤꯁ꯫ ꯑꯗꯣ ꯑꯩꯒꯤ ꯏꯔꯣꯟꯕꯗꯨꯅ ꯁꯤꯗ ꯂꯩꯖꯔꯦ ꯃꯌꯥꯝ꯫ ꯑꯩꯒꯤ ꯏꯔꯣꯟꯕꯁꯤꯁꯨ ꯍꯥꯎꯒꯗ꯭ꯔꯥ ꯌꯦꯡꯉꯨ꯫ ꯃꯌꯥꯝ, ꯑꯩꯒꯤ ꯏꯔꯣꯟꯕꯁꯦ ꯑꯥꯂꯨ ꯇꯣꯃꯦꯇꯣꯒ ꯆꯅꯝ ꯍꯥꯞꯆꯜꯂꯒ ꯇꯧꯔꯤꯃꯤ꯫ ꯑꯗꯣ ꯑꯩ ꯐꯗꯤꯒꯣꯝꯗꯤ ꯍꯥꯞꯇ꯭ꯔꯦ ꯉꯁꯤꯒꯤꯁꯦ꯫ ꯑꯗꯣ ꯁꯤꯅꯤ ꯃꯌꯥꯝ ꯑꯩꯒꯤ ꯉꯁꯤꯒꯤ ꯕ꯭ꯂꯣꯒ ꯑꯁꯦ꯫ ꯃꯌꯥꯝ, ꯃꯇꯥꯡ ꯑꯁꯤꯗ ꯂꯣꯏꯁꯤꯟꯖꯔꯒꯦ꯫ ꯕꯥꯏ ꯕꯥꯏ, ꯒꯨꯗ ꯅꯥꯏꯠ꯫